ꯏꯆꯤꯟ ꯏꯅꯥꯎ ꯃꯌꯥꯝ, ꯉꯁꯤꯗꯤ ꯏꯊꯥ ꯊꯥꯖꯗꯅ ꯀꯅꯥꯅꯣꯝ ꯂꯥꯛꯏ, ꯌꯦꯡꯍꯜꯂꯛꯀꯦꯁꯦ꯫ ꯂꯥ ꯌꯦꯡꯉꯨꯅꯦ꯫ ꯂꯥ ꯌꯦꯡꯉꯨꯅꯦ꯫ ꯍꯥꯏ ꯇꯧꯔꯣꯅꯦ꯫ ꯇꯨ, ꯇꯨ, ꯇꯨ꯫ ꯃꯁꯛ ꯈꯪꯕ ꯃꯤ ꯌꯥꯎꯕ꯭ꯔꯥ ꯌꯦꯡꯉꯨ꯫ Hi, hello, how are you? ꯍꯜꯂꯣ, ꯅꯪꯁꯨ ꯍꯥꯏ, ꯍꯦꯜꯂꯣ ꯇꯧꯔꯣ꯫ ꯍꯥꯏ ꯇꯧꯔꯣ, ꯁꯅꯥ꯫ ꯆꯤꯀꯅꯥ, ꯆꯤꯆꯦ ꯂꯩꯔꯦ꯫ ꯏꯀꯥꯏꯒꯟꯕ ꯃꯥꯜꯂꯦ ꯆꯤꯆꯦꯁꯦ꯫ ꯀꯩꯁꯨꯝ ꯄꯤꯖꯗ꯭ꯔꯦ, ꯃꯣꯏꯅ ꯄꯨꯔꯛꯄ ꯍꯩ ꯃꯍꯤꯁꯦ ꯑꯣꯏꯅ ꯄꯤꯊꯛꯑꯦ꯫ Hello, hi, how are you? ꯀꯩ ꯀꯩꯅꯣ ꯈꯔ ꯍꯥꯏꯔꯛꯎꯅꯦ ꯑꯝꯇ꯫ ꯍꯥ? ꯑꯩ ꯆꯦꯅꯦꯜ ꯃꯔꯝꯗ ꯈꯔ ꯍꯥꯏꯕꯤꯔꯝꯃꯨꯅ꯫ ꯀꯩꯅꯣ, ꯑꯩꯈꯣꯏꯒꯤ ꯆꯦꯅꯦꯜ ꯍꯥꯏꯔꯛꯎꯅꯦ꯫ ꯍꯦꯝ ꯕꯣꯕꯤ ꯍꯥꯏꯕ ꯅꯠꯇ꯭ꯔꯥ? ꯍꯦꯝ ꯕꯣꯕꯤ ꯐꯦꯃꯤꯂꯤ꯫ ꯍꯦꯝ ꯕꯣꯕꯤ ꯌꯨꯇꯨꯕ ꯆꯦꯅꯦꯜ, ꯑꯩꯈꯣꯏꯒꯤ ꯍꯧꯖꯤꯛ ꯍꯧꯖꯤꯛ ꯂꯃꯒ꯭ꯔꯥꯝꯒꯤ ꯑꯩꯈꯣꯏꯒꯤ ꯏꯆꯟ ꯑꯃ ꯍꯦꯝ ꯕꯣꯕꯤ ꯀꯧꯅ ꯀꯩꯅꯣ ꯂꯩꯕꯅꯦ, ꯆꯦꯅꯦꯜ ꯑꯃ ꯂꯩꯕꯅꯦ꯫ ꯑꯗꯣ ꯃꯥꯁꯦ ꯍꯧꯖꯤꯛ ꯍꯧꯖꯤꯛ ꯌꯥꯝꯅ ꯅꯧꯅ ꯐꯥꯎꯒꯠꯂꯛꯏꯕ ꯃꯌꯥꯝꯒꯤ ꯀꯩꯅꯣ, ꯆꯠꯅꯕꯤ ꯃꯑꯣꯡꯗ ꯑꯩꯈꯣꯏꯒꯤ ꯃꯥꯃꯣꯒꯤꯁꯨ ꯉꯥ ꯐꯥꯕ ꯈꯪꯗꯦ, ꯑꯗꯨꯗꯒꯤ ꯏꯅꯦꯒꯤꯁꯨ ꯀꯩꯀꯩ ꯃꯥꯒꯤ ꯍꯩꯖꯕ ꯈꯪꯗꯦ, ꯃꯌꯥꯝ ꯄꯨꯝꯅꯃꯛ ꯑꯩꯈꯣꯏꯒꯤ ꯃꯥ ꯂꯣꯏ ꯌꯦꯡꯉꯝꯃꯤ ꯌꯦꯡꯉꯣ꯫ ꯂꯧꯕꯨꯛꯇ ꯂꯧꯍꯣꯟ ꯈꯣꯏꯕ ꯐꯥꯎꯕ ꯀꯩꯅꯣ ꯇꯧꯕꯅꯤꯀꯣ, ꯅꯦꯅꯦ, ꯏꯅꯦ ꯍꯣꯏ ꯀꯩꯅꯣ ꯇꯧꯕ ꯈꯣꯠꯄꯀꯣ꯫ ꯑꯗꯨ ꯌꯥꯝꯅ ꯅꯨꯡꯉꯥꯏꯕ ꯍꯥꯏꯇꯥꯔꯦ, ꯌꯦꯡꯕ ꯈꯣꯠꯄ꯫ ꯉꯥꯅꯝ ꯅꯝꯃꯒ ꯌꯦꯡꯉꯤꯔꯣ? ꯃꯌꯥꯝ ꯄꯨꯝꯅꯃꯛꯅ ꯂꯣꯏꯅ ꯀꯩꯅꯣ, ꯁꯞꯄꯣꯔꯠ ꯇꯧꯕꯤꯌꯨ ꯑꯩꯈꯣꯏꯒꯤ ꯏꯆꯟ ꯍꯦꯝ ꯕꯣꯕꯤꯒꯤ ꯆꯦꯅꯦꯜ ꯑꯁꯤꯕꯨ ꯃꯌꯥꯝ ꯄꯨꯝꯅꯃꯛ ꯁꯞꯄꯣꯔꯠ ꯇꯧꯕꯤꯌꯨ, ꯂꯥꯏꯛ ꯇꯧꯕꯤꯌꯨ ꯑꯃꯁꯨꯡ ꯁꯕꯁꯀ꯭ꯔꯥꯏꯕ ꯇꯧꯕꯤꯌꯨ꯫ ꯑꯩꯒꯤ ꯃꯥꯏꯀꯩꯗꯒꯤꯁꯨ ꯐꯨꯜ ꯁꯞꯄꯣꯔꯠ ꯇꯧꯖꯔꯤ꯫ Thank you. ꯑꯗꯣ ꯏꯆꯤꯟ ꯏꯅꯥꯎ ꯃꯌꯥꯝ, ꯀꯁꯥꯔ ꯂꯥꯏꯐ ꯍꯥꯏꯅꯁꯨ ꯗꯗꯥꯒꯤ ꯆꯦꯅꯦꯜ ꯂꯩꯕꯅꯤ꯫ ꯐꯦꯁꯕꯨꯛ ꯄꯦꯖꯇꯁꯨ ꯃꯌꯥꯝꯅ ꯐꯣꯂꯣ ꯇꯧꯕꯤꯌꯨ꯫ ꯌꯨꯇꯨꯕꯇꯗꯤ ꯂꯩꯕ꯭ꯔꯥ? ꯌꯨꯇꯨꯕꯇꯁꯨ ꯀꯁꯥꯔ ꯂꯥꯏꯐ ꯍꯥꯏꯅ ꯂꯩꯕꯅꯤ꯫ ꯃꯌꯥꯝꯅ ꯗꯗꯥꯒꯤ ꯆꯦꯅꯦꯜꯁꯦ ꯁꯞꯄꯣꯔꯠ ꯇꯧꯕꯤꯌꯨ꯫ ꯃꯥꯏ ꯌꯨꯝꯗꯕꯨ ꯀꯣꯏꯔꯛꯑꯕ? ꯑꯁꯤꯗ ꯅꯠꯇꯦ, ꯁꯤꯒꯁꯨ ꯃꯌꯥꯝ ꯈꯤꯜꯂꯤ꯫ ꯑꯩꯁ! ꯑꯁꯦ ꯃꯣꯏꯅ ꯄꯨꯔꯥ ꯕꯣꯇꯜꯗ ꯑꯗꯨꯝ ꯄꯨꯔ ꯄꯨꯔ ꯆꯠꯅꯤꯀꯣ꯫ ꯌꯥꯝ ꯐꯥꯒꯤ ꯌꯥꯝ ꯇꯧꯏ ꯗꯗꯥ, ꯌꯥꯝ ꯅꯨꯡꯉꯥꯏ꯫ ꯑꯆꯥꯄꯣꯠꯀ ꯃꯌꯥꯝ ꯄꯨꯕꯤꯔꯛꯑꯦ ꯃꯣꯏꯅ꯫ ꯁꯤꯒꯅ ꯆꯤꯆꯦ ꯂꯩꯔꯦ, ꯃꯁꯛ ꯐꯖꯗ꯭ꯔꯦ ꯌꯦꯡꯉꯨ ꯆꯤꯆꯦꯁꯦ꯫ ꯁꯤꯒꯅ ꯃꯣꯏ ꯑꯉꯥꯡ ꯂꯩꯔꯦ, ꯑꯩꯅ ꯏꯆꯥꯅꯤꯄꯥꯗꯣ ꯂꯣꯠꯁꯟꯅ ꯂꯩꯔꯦ꯫ ꯊꯝꯕ, ꯅꯍꯥꯟꯉꯩ ꯉꯁꯤꯗꯤ ꯃꯌꯥꯝ ꯃꯃꯥꯡꯗ ꯄꯨꯊꯣꯛꯄ꯫ ꯆꯤꯆꯦꯗ ꯂꯣꯠꯁꯟꯅ ꯊꯝꯃꯤꯃꯤ, ꯉꯁꯤꯗꯤ ꯄꯨꯊꯣꯔꯛꯑꯦ꯫ ꯆꯤꯆꯦ ꯊꯣꯛꯈ꯭ꯔꯦ꯫ ꯃꯆꯥꯅꯤꯄꯥꯁꯤꯅ ꯄꯥꯈꯪꯅꯤ, ꯃꯁꯛ ꯅꯨꯡꯁꯤꯕꯅ꯫ ꯁꯦꯝꯅ ꯏꯅꯦ, ꯁꯦ꯫ ꯐꯥꯒꯤ ꯌꯥꯝ ꯇꯧꯒꯜꯂꯤꯕꯁꯦ꯫ ꯕꯥꯏ ꯕꯥꯏ ꯇꯧꯔꯝꯃꯣꯅ, ꯆꯤꯆꯦ꯫ ꯕꯥꯏ ꯕꯥꯏ꯫ ꯗꯥ, ꯕꯥꯏ ꯕꯥꯏ ꯇꯧꯔꯝꯃꯣꯅ꯫ ꯕꯥꯏ ꯕꯥꯏ꯫